ꯕꯤꯁꯃꯤꯜꯂꯥꯍꯤꯔ ꯔꯍꯃꯥꯅꯤꯔ ꯔꯍꯤꯝ꯫ ꯃꯩꯌꯠ ꯅꯨꯄꯤ, ꯍꯥꯏꯕꯗꯤ ꯑꯁꯤꯕ ꯅꯨꯄꯤꯒꯤ ꯃꯃꯥꯏ ꯌꯦꯡꯍꯟꯕ꯫ ꯋꯥꯍꯪ: ꯋꯥꯐꯝ ꯑꯁꯤ ꯀꯗꯥꯏ ꯌꯧꯅ ꯆꯨꯝꯕꯒꯦ? ꯍꯥꯏꯕꯗꯤ ꯑꯁꯤꯕ ꯅꯨꯄꯤꯒꯤ ꯃꯃꯥꯏ ꯑꯇꯣꯞꯄ ꯅꯨꯄꯥꯁꯤꯡꯗ ꯀꯔꯤꯒꯨꯝꯕ ꯃꯥꯒꯤ ꯏꯃꯨꯡ ꯃꯅꯨꯡꯒꯤ ꯃꯤꯑꯣꯏꯁꯤꯡꯅ ꯌꯦꯡꯍꯜꯂꯕꯗꯤ ꯃꯁꯤꯒꯤ ꯒꯨꯅꯥꯍ ꯀꯅꯥꯅ ꯄꯨꯒꯅꯤ? ꯃꯩꯌꯠ ꯅꯨꯄꯤ ꯑꯗꯨꯁꯨ ꯒꯨꯅꯥꯍ ꯄꯨꯒꯗ꯭ꯔꯥ? ꯄꯥꯎꯈꯨꯝ: ꯑꯇꯣꯞꯄ ꯅꯨꯄꯥꯁꯤꯡꯗ ꯃꯩꯌꯠ ꯅꯨꯄꯤ, ꯍꯥꯏꯕꯗꯤ ꯑꯁꯤꯕ ꯅꯨꯄꯤꯒꯤ ꯃꯃꯥꯏ ꯌꯦꯡꯍꯟꯕ ꯖꯥꯏꯖ ꯅꯠꯇꯦ, ꯌꯥꯗꯦ, ꯑꯃꯁꯨꯡ ꯒꯨꯅꯥꯍ ꯌꯦꯡꯍꯜꯂꯤꯕ ꯃꯤꯑꯣꯏꯁꯤꯡꯗꯨꯅ ꯄꯨꯒꯅꯤ꯫ ꯃꯩꯌꯠ ꯅꯨꯄꯤ ꯑꯗꯨꯁꯨ ꯀꯔꯤꯒꯨꯝꯕ ꯃꯥꯅ ꯍꯤꯡꯂꯤꯉꯩꯒꯤ ꯃꯇꯝꯗ ꯃꯁꯤꯕꯨ ꯄꯥꯝꯂꯝꯂꯕ, ꯍꯥꯏꯕꯗꯤ ꯑꯩꯅ ꯁꯤꯔꯕꯒꯤ ꯃꯇꯨꯡꯗ ꯃꯤꯅ ꯑꯩꯒꯤ ꯃꯥꯏ ꯌꯦꯡꯕꯤꯔꯛꯄ ꯍꯥꯏꯕꯁꯤ, ꯑꯗꯨ ꯑꯣꯏꯔꯕꯗꯤ ꯃꯍꯥꯛꯁꯨ ꯒꯨꯅꯥꯍ ꯄꯨꯒꯅꯤ꯫ ꯅꯠꯇꯕ ꯇꯥꯔꯒꯗꯤ ꯃꯍꯥꯛꯉꯣꯟꯗ ꯒꯨꯅꯥꯍ ꯂꯩꯔꯣꯏ, ꯌꯦꯡꯍꯜꯂꯤꯕ ꯃꯤꯁꯤꯡꯗꯨ ꯈꯛꯇ ꯒꯨꯅꯥꯍ ꯄꯨꯒꯅꯤ꯫ ꯑꯗꯨꯒ ꯅꯨꯄꯤ ꯑꯣꯏꯕꯁꯤꯡꯅ ꯋꯥꯁꯤꯌꯠ ꯇꯧꯔꯝꯒꯗꯕꯅꯤ, ꯍꯥꯏꯕꯗꯤ ꯃꯍꯥꯛꯅ ꯁꯤꯔꯕꯒꯤ ꯃꯇꯨꯡꯗ ꯑꯇꯣꯞꯄ ꯅꯨꯄꯥꯁꯤꯡꯗ ꯑꯩꯒꯤ ꯃꯥꯏ ꯌꯦꯡꯍꯟꯕꯤꯔꯛꯀꯅꯨ ꯍꯥꯏꯅ꯫